ꯄꯨꯝꯅꯃꯛꯄꯨ ꯅꯣꯂꯨꯛꯆꯔꯤ ꯉꯁꯤꯁꯨ ꯃꯅꯤꯄꯨꯔ ꯀꯜꯆꯔꯅ ꯑꯔꯤꯕ ꯂꯣꯟꯈꯩꯗꯒꯤ ꯑꯔꯤꯕ ꯋahei wata ꯀꯌꯥ ꯄꯨꯗꯨꯅ ꯂꯥꯛꯂꯦ ꯃꯌꯥꯝ ꯈꯪꯃꯤꯟꯅꯁꯤ ꯋꯥ ꯉꯥꯡꯕꯗ ꯈꯣꯟꯖꯦꯜ ꯊꯣꯛꯇꯕ ꯑꯁꯤ ꯑꯔꯤꯕ ꯂꯣꯟꯗ ꯏꯈꯣꯟ ꯍꯥꯔꯥ ꯐꯥꯠꯄ ꯍꯥꯏꯅ ꯈꯪꯅꯩ ꯏꯪꯈꯣꯜ ꯁꯝꯕꯜꯕꯨꯅ ꯏꯪꯈꯣꯜ ꯐꯩꯔꯣꯏ ꯋꯥꯏ ꯇꯩꯕꯅ ꯏꯪꯒ꯭ꯔꯤ ꯀꯥꯡꯃꯥꯏ ꯁꯤꯠꯄ ꯍꯥꯏꯅ ꯈꯪꯅꯩ ꯉꯝꯖꯕ ꯈꯔ ꯑꯩꯅ ꯂꯥꯡꯖꯕꯕꯨ ꯏꯉꯝ ꯇꯝꯕ ꯍꯥꯏꯅ ꯈꯪꯅꯩ ꯑꯩꯒ ꯌꯥꯝꯅ ꯂꯣꯟꯗꯤꯟꯅꯅ ꯆꯥꯟꯅꯕ ꯉꯥꯏꯁꯦꯟꯕꯨꯅ ꯏꯉꯥꯏ ꯉꯥꯏꯔꯪꯆꯥꯟ ꯍꯥꯏꯅ ꯈꯪꯅꯩ ꯑꯩꯒ ꯂꯣꯏꯅꯔꯤꯕ ꯏꯅꯥꯎ ꯍꯥꯏꯕꯗꯤ ꯏꯔꯣꯏ ꯏꯅꯥꯎꯕꯨꯅ ꯏꯉꯥꯏꯔꯣꯏ ꯑꯩꯒꯤ ꯌꯦꯛꯅꯕꯅ ꯏꯉꯥꯔꯨꯛ ꯆꯨꯡꯗ ꯊꯦꯠꯄ ꯂꯩꯇꯦꯡꯕꯨꯅ ꯏꯉꯦꯟ ꯂꯩꯊꯦꯠ ꯍꯥꯏꯅ ꯈꯪꯅꯩ ꯑꯩꯒꯤ ꯌꯨꯝꯗ ꯍꯟꯕꯕꯨꯅ ꯏꯁꯤꯡ ꯍꯜꯋꯥꯏꯕ ꯍꯥꯏꯅ ꯈꯪꯅꯩ ꯄꯥꯊꯧ ꯑꯩꯒꯤ ꯏꯔꯨꯞ ꯏꯇꯥꯎꯕꯨꯅ ꯏꯆꯨꯃ ꯍꯥꯏꯅ ꯈꯪꯅꯩ ꯏꯊꯟꯇ ꯍꯤꯡꯍꯧꯕ ꯏꯇꯣꯝꯗ ꯅꯥꯟꯊꯣꯛꯍꯧꯕꯅ ꯏꯇꯣꯝ ꯂꯥꯏꯁꯦꯡ ꯆꯔꯧꯕ ꯍꯥꯏꯅ ꯈꯪꯅꯩ ꯏꯄꯨꯔꯣꯏꯕ ꯅꯠꯇ꯭ꯔꯒ ꯏꯁꯥꯕꯤꯕꯨ ꯏꯊꯪꯂꯦꯟ ꯏꯅꯥꯏ ꯑꯆꯥꯟꯕꯅ ꯏꯗꯥꯏꯔꯦꯝ ꯍꯥꯏꯅ ꯈꯪꯅꯩ ꯏꯕꯨꯡ ꯏꯄꯥꯕꯨꯅ ꯏꯗꯨ ꯃꯐꯝ ꯑꯃ ꯌꯧꯅꯅꯕ ꯆꯠꯈꯤꯕꯅ ꯏꯟꯇꯥꯟꯈꯤꯕ ꯍꯥꯏꯅ ꯈꯪꯅꯩ ꯃꯐꯝ ꯑꯃ ꯌꯧꯅꯅꯕ ꯂꯥꯛꯄꯅ ꯏꯟꯇꯥꯟꯂꯛꯄ ꯍꯥꯏꯅ ꯈꯪꯅꯩ ꯑꯍꯤꯡ ꯅꯠꯇ꯭ꯔꯒ ꯅꯨꯡꯗꯥꯡꯕꯨꯅ ꯏꯅꯨꯡ ꯅꯣꯡꯉꯥꯟꯕꯕꯨꯅ ꯏꯅꯨꯡ ꯀꯧꯕ ꯁꯣꯏꯕ ꯏꯅꯨꯡ ꯁꯣꯔꯥ ꯇꯩꯕ ꯏꯅꯨꯡ ꯉꯥꯟꯕ ꯍꯥꯏꯅ ꯈꯪꯅꯩ ꯁꯤꯡꯈꯩ ꯍꯨꯟꯕꯅ ꯏꯅꯨꯡ ꯁꯤꯡꯈꯣꯡ ꯍꯥꯏꯅ ꯈꯪꯅꯩ ꯅꯣꯡꯃꯒꯤ ꯑꯍꯤꯡꯗꯕꯨꯅ ꯏꯅꯨꯡꯃꯗ ꯑꯍꯤꯡ ꯇꯨꯝꯗꯅ ꯁꯪꯕꯕꯨꯅ ꯏꯅꯨꯡ ꯃꯤꯁꯦꯡ ꯈꯥꯡꯕ ꯍꯥꯏꯅ ꯈꯪꯅꯩ ꯑꯍꯤꯡ ꯆꯨꯞꯄ ꯑꯍꯤꯡ ꯅꯣꯡ ꯁꯣꯏꯕꯕꯨꯅ ꯏꯅꯨꯡ ꯁꯣꯏꯕ ꯑꯍꯤꯡ ꯆꯕꯨꯛ ꯅꯣꯡꯌꯥꯏꯕꯨꯅ ꯏꯅꯨꯡ ꯁꯣꯌꯥꯏꯃ ꯍꯥꯏꯅ ꯈꯪꯅꯩ ꯏꯅꯦꯝꯕꯣꯛꯀꯤ ꯃꯆꯥ ꯏꯄꯨꯔꯣꯏꯕꯕꯨ ꯏꯅꯦꯝ ꯃꯆꯥ ꯍꯥꯏꯅ ꯈꯪꯅꯩ ꯏꯁꯨꯕꯨꯅ ꯏꯅꯣꯡ ꯌꯥꯏ ꯄꯨꯛꯅꯤꯡ ꯅꯨꯡꯉꯥꯏꯕꯕꯨꯅ ꯏꯅꯧ ꯀꯥꯕ ꯏꯄꯥ ꯏꯃꯥꯕꯨꯅ ꯏꯄꯟ ꯏꯄꯥ ꯑꯄꯣꯛꯄꯕꯨ ꯏꯄꯟ ꯁꯠꯃꯥꯕ ꯍꯥꯏꯅ ꯈꯪꯅꯩ ꯑꯩꯒꯤ ꯏꯆꯥ ꯏꯁꯨꯕꯨꯅ ꯏꯄꯥ ꯆꯥ ꯏꯌꯦꯜꯂꯨ ꯍꯥꯏꯅ ꯈꯪꯅꯩ ꯑꯩꯒꯤ ꯃꯔꯨꯞ ꯏꯄꯤꯖꯥ ꯏꯇꯥꯎꯕꯨꯅ ꯏꯄꯥꯇꯥꯎ ꯏꯁꯤꯡ ꯁꯣꯛꯄꯅ ꯏꯄꯥ ꯂꯥꯡꯕ ꯏꯆꯥꯅꯤꯄꯥ ꯑꯇꯣꯝꯕꯕꯨꯅ ꯏꯄꯥꯔꯤ ꯎꯅꯧ ꯀꯣꯟꯅ ꯍꯨꯟꯕ ꯅꯠꯇ꯭ꯔꯒ ꯏꯄꯥꯔꯤ ꯂꯩꯔꯥꯡ ꯑꯇꯣꯟꯕ ꯍꯥꯏꯅ ꯈꯪꯅꯩ ꯏꯆꯥꯅꯤꯄꯥ ꯀꯣꯛꯍꯟ ꯂꯥꯏꯍꯟ ꯏꯆꯥꯅꯤꯄꯥ ꯑꯍꯟꯕꯨꯅ ꯏꯄꯥꯔꯤ ꯆꯤꯡꯕꯟ ꯈꯣꯃꯣꯟ ꯑꯉꯜꯂꯥ ꯅꯠꯇ꯭ꯔꯒ ꯏꯄꯥꯔꯤ ꯂꯥꯡꯂꯦꯟ ꯋꯥꯄꯤꯍꯟ ꯍꯥꯏꯅ ꯈꯪꯅꯩ ꯏꯆꯥꯅꯨꯄꯥ ꯏꯆꯥꯅꯨꯄꯤ ꯄꯣꯛꯇꯕꯕꯨꯅ ꯏꯄꯥꯔꯤ ꯁꯥꯠꯇꯕ ꯏꯃꯣꯝ ꯐꯨꯏꯗꯕ ꯍꯥꯏꯅ ꯈꯪꯅꯩ ꯏꯄꯥ ꯏꯄꯨꯒꯤ ꯋꯥꯔꯤ ꯑꯍꯜ ꯂꯃꯟꯒꯤ ꯋꯥꯔꯤꯕꯨꯅ ꯏꯄꯥꯔꯤ ꯏꯄꯨꯔꯤ ꯍꯥꯏꯅ ꯈꯪꯅꯩ ꯑꯩꯈꯣꯏ ꯑꯅꯤꯕꯨꯅ ꯏꯄꯤꯉꯥ ꯅꯠꯇ꯭ꯔꯒ ꯏꯕꯤꯉꯥ ꯍꯥꯏꯅ ꯈꯪꯅꯩ ꯏꯔꯩꯄꯥꯛꯄꯨ ꯏꯄꯨꯡ ꯅꯠꯇ꯭ꯔꯒ ꯏꯄꯨꯡꯌꯥꯏ ꯍꯥꯏꯅ ꯈꯪꯅꯩ ꯏꯁꯤꯡꯅ ꯂꯥꯛꯄ ꯏꯔꯥꯛꯅꯕꯕꯨꯅ ꯏꯐꯥꯏ ꯆꯟꯕ ꯅꯠꯇ꯭ꯔꯒ ꯏꯃꯨ ꯈꯧꯌꯦꯛꯅꯕ ꯍꯥꯏꯅ ꯈꯪꯅꯩ ꯏꯀꯨ ꯅꯠꯇ꯭ꯔꯒ ꯃꯥꯃꯕꯨꯅ ꯏꯃꯥꯟ ꯍꯥꯏꯅ ꯈꯪꯅꯩ ꯏꯀꯨꯕꯣꯛꯀꯤ ꯃꯆꯥꯅꯤꯄꯥ ꯏꯄꯨꯔꯣꯏꯕꯕꯨ ꯏꯃꯥꯟ ꯃꯆꯥ ꯍꯥꯏꯅ ꯈꯪꯅꯩ ꯄꯥꯠ ꯃꯄꯥꯟꯗ ꯇꯥꯕ ꯈꯨꯜꯕꯨꯅ ꯏꯃꯨ ꯏ ꯊꯛꯄ ꯏ ꯆꯨꯞꯄꯕꯨꯅ ꯏꯃꯨ ꯇꯣꯡꯒ ꯆꯤꯡꯕ ꯍꯥꯏꯅ ꯈꯪꯅꯩ ꯏ ꯌꯥꯝꯅ ꯊꯣꯛꯄꯅ ꯏꯃꯨ ꯄꯥꯛꯇꯛꯅꯕ ꯅꯠꯇ꯭ꯔꯒ ꯏꯃꯨ ꯐꯤꯔꯥꯛ ꯁꯥꯕ ꯍꯥꯏꯅ ꯈꯪꯅꯩ ꯏꯁꯤꯡ ꯈꯪꯆꯥꯎ ꯆꯥꯎꯕꯅ ꯏꯃꯨ ꯃꯉꯥꯎ ꯍꯧꯕ ꯍꯥꯏꯅ ꯈꯪꯅꯩ ꯏꯁꯤꯡ ꯍꯥꯏꯗꯣꯛꯂꯒ ꯁꯣꯛꯄꯕꯨꯅ ꯏꯃꯨ ꯃꯌꯣꯟ ꯁꯠꯄ ꯍꯥꯏꯅ ꯈꯪꯅꯩ ꯏꯁꯤꯡ ꯏꯄꯣꯝ ꯍꯧꯕꯕꯨꯅ ꯏꯔꯥꯏ ꯉꯥꯟꯕ ꯍꯥꯏꯅ ꯈꯪꯅꯩ ꯏꯁꯤꯡ ꯂꯩꯕ ꯂꯧꯐꯝꯕꯨ ꯏꯔꯥꯛ ꯂꯧ ꯍꯥꯏꯅ ꯈꯪꯅꯩ ꯑꯩꯒꯤ ꯅꯨꯄꯤꯕꯨꯅ ꯏꯔꯨꯝ ꯅꯠꯇ꯭ꯔꯒ ꯏꯔꯨꯝꯕꯤ ꯍꯥꯏꯅ ꯈꯪꯅꯩ ꯊꯥꯏꯅꯒꯤꯕꯨꯅ ꯏꯔꯦꯡ ꯍꯥꯏꯅ ꯈꯪꯅꯩ ꯊꯥꯏꯅꯒꯤ ꯑꯍꯜ ꯂꯃꯟꯒꯤ ꯋꯥꯔꯤꯕꯨꯅ ꯏꯔꯦꯡ ꯄꯨꯋꯥꯔꯤ ꯍꯥꯏꯅ ꯈꯪꯅꯩ ꯋꯥ ꯑꯆꯨꯝꯕ ꯉꯥꯡꯗꯕꯕꯨ ꯏꯔꯣꯟ ꯄꯥꯎꯔꯟ ꯇꯣꯌꯥꯝꯕ ꯍꯥꯏꯅ ꯈꯪꯅꯩ ꯂꯣꯏꯅꯕꯕꯨꯅ ꯏꯔꯣꯏꯅꯕ ꯌꯦꯝꯄꯥꯛ ꯌꯦꯡꯈ꯭ꯔꯪꯕꯨꯅ ꯏꯂꯨꯝ ꯅꯠꯇ꯭ꯔꯒ ꯏꯂꯨꯝ ꯁꯣꯛꯇꯣꯉꯥ ꯍꯥꯏꯅ ꯈꯪꯅꯩ ꯄꯦ ꯈꯥꯟꯕꯕꯨꯅ ꯏꯂꯦꯟ ꯈꯥꯟꯕ ꯍꯥꯏꯅ ꯈꯪꯅꯩ ꯑꯩꯒꯤ ꯀꯨꯆꯨ ꯀꯨꯃꯦꯟ ꯃꯥꯡꯗ꯭ꯔꯤꯕ ꯍꯥꯏꯕꯅ ꯏꯋꯥꯛ ꯆꯥꯝꯗ꯭ꯔꯤꯕ ꯍꯥꯏꯅ ꯈꯪꯅꯩ ꯂꯥꯏꯔꯤꯛ ꯂꯦꯡꯕ ꯑꯩꯍꯥꯛꯄꯨꯅ ꯏꯋꯥꯛꯃ ꯍꯥꯏꯅ ꯈꯪꯅꯩ ꯃꯣꯏꯔꯥꯡ ꯅꯤꯡꯊꯧꯕꯨꯅ ꯏꯋꯥꯡ ꯄꯨꯔꯤꯛꯂꯥꯏ ꯍꯥꯏꯅ ꯈꯪꯅꯩ ꯌꯦꯟꯖꯥꯡ ꯊꯣꯡꯅꯕ ꯆꯐꯨꯕꯨꯅ ꯏꯋꯥꯟ ꯍꯥꯏꯅ ꯈꯪꯅꯩ ꯏꯅꯥꯎ ꯅꯠꯇ꯭ꯔꯒ ꯑꯩꯒꯤ ꯅꯨꯄꯤꯕꯨꯅ ꯏꯁꯥꯅꯧ ꯍꯥꯏꯅ ꯈꯪꯅꯩ ꯏꯅꯥꯎ ꯅꯨꯄꯥ ꯑꯇꯣꯟꯕꯕꯨꯅ ꯏꯁꯥꯅꯧ ꯂꯩꯔꯥꯡ ꯑꯇꯣꯟꯕ ꯍꯥꯏꯅ ꯈꯪꯅꯩ ꯏꯅꯥꯎ ꯅꯨꯄꯥꯕꯨꯅ ꯏꯁꯥꯅꯧ ꯂꯣꯏꯔꯛ ꯑꯈꯨꯕ ꯍꯥꯏꯅ ꯈꯪꯅꯩ ꯏꯄꯨꯔꯣꯏ ꯅꯠꯇ꯭ꯔꯒ ꯏꯌꯥꯝꯕꯕꯨꯅ
isabi haina khangnei iyamba ahanbuna isabi langlen wapihan haina khangnei aigi damak natraga aigi maramgina isunglang haina khangnei isu maron buna isuron haina khangnei hangat handa pauchat pana ihan pahonnaba haina khangnei yumgi jatra buna iham haina khangnei imong nupibu ihuiroi natraga ihuiron haina khangnei ibudong natraga ipubu iyu natraga iuwa haina khangnei isa isubuna iyelu haina khangnei ibenbuna iyon haina khangnei kangkhanbu ikai khang haina khangnei ikai ba nangbana ikai sengoiba haina khangnei ikai ba wang malanbana ikai sengoi hangba haina khangnei ising khinbana ikhin tai haina khangnei turen mapanda taba khunbuna ingau haina khangnei itei mabu ithak iphen haina khangnei nga phanaba inbuna inphui natraga ilen haina khangnei nupa in langbana inphui tonga langba haina khangnei in sonbana inphui mairang sonba haina khangnei laigida ising thamnaba chapubuna ini phu haina khangnei ising inau tarak pabuna inau karakpa haina khangnei ising da sanapambuna ipu pham haina khangnei ising da sanabana iphuba haina khangnei irat thongni tawbana irat thelatpa haina khangnei laigi ising soknaba chapubuna irang pul haina khangnei khurumbabu irat purumba haina khangnei ising marikpuna iriklai haina khangnei ising yubana iritpa haina khangnei khangpokpuna irum natraga yasang haina khangnei iruzabana iru santengba haina khangnei iroiba mafam natraga iroiphambuna iroi wai haina khangnei ising leiba lokpuna irok haina khangnei lok taibuna irok laisam haina khangnei ising buna iwa haina khangnei ising sokphambuna isoklam haina khangnei ising maya natraga manaku iya haina khangnei pukribu yokkom haina khangnei ising yokpabuna yokpa haina khangnei ising pulbuna yokphu haina khangnei ising thakpana yongba haina khangnei mathangdasu ariba wahei wata kaya puduna amuk laksage ngasigidi kainarasi